ꯑꯁ ꯃꯁꯤ ꯅꯨꯄꯥꯁꯦ ꯑꯃꯨꯛ ꯂꯩꯔꯝꯃꯤꯅꯦ ꯃꯁꯛꯁꯤꯒꯕ ꯉꯥꯟꯊꯣꯏ ꯉꯥꯟꯊꯣꯏ ꯑꯩꯅ ꯐꯣꯟꯁꯦ ꯌꯥꯝ ꯃꯥꯟꯈ꯭ꯔꯦ ꯉꯥꯟꯊꯣꯏ ꯑꯩꯁꯨ ꯃꯤꯅꯦ ꯊꯃꯣꯏ ꯄꯥꯔꯦ ꯏꯟꯈꯠꯂꯛꯄꯒꯤ ꯏꯉꯥꯎ ꯉꯥꯎꯖꯕꯤ ꯏꯆꯝ ꯆꯝꯅ ꯂꯩꯖꯕꯤ ꯄꯨꯟꯁꯤꯅꯤ ꯑꯗꯨꯗꯤ ꯍꯥꯏ ꯀꯩꯒꯤ ꯑꯩꯒꯤ ꯄꯥꯎꯈꯨꯝ ꯄꯤꯔꯝꯗꯕ ꯃꯔꯝ ꯀꯩꯒꯤꯅꯣ ꯍꯣꯏ ꯑꯩ ꯅꯪꯒꯤ ꯄꯥꯎꯈꯨꯝ ꯄꯤꯔꯝꯗꯅ ꯆꯠꯄꯒꯤ ꯃꯔꯝꯗꯤ ꯑꯇꯩꯒꯤ ꯅꯠꯇꯦ ꯑꯩ ꯑꯉꯥꯡ ꯑꯣꯏꯔꯤꯌꯦ ꯑꯗꯨꯅ ꯑꯩ ꯅꯪꯒꯤ ꯄꯥꯎꯈꯨꯝ ꯄꯤꯔꯝꯗꯅ ꯆꯠꯄꯅꯤ ꯉꯥꯟꯊꯣꯏ ꯑꯩ ꯅꯪꯒꯤ ꯋꯥꯈꯜꯗ ꯉꯥꯎꯗꯨꯅ ꯆꯠꯂꯕ ꯄꯨꯟꯁꯤꯅꯤ ꯗꯥ ꯑꯩꯁꯨ ꯅꯨꯄꯤꯅꯦ ꯗꯥꯅ ꯈꯜꯂꯤꯕꯗꯣ ꯑꯩꯁꯨ ꯈꯪꯉꯤ ꯑꯗꯨꯕꯨ ꯗꯥ ꯃꯇꯝ ꯈꯔꯗꯤ ꯏꯐꯝꯗꯒꯤ ꯂꯥꯞꯄꯤꯈꯣ ꯉꯥꯟꯊꯣꯏ ꯅꯪꯒꯤ ꯊꯃꯣꯏꯗ ꯐꯥꯎꯔꯤꯕꯗꯣ ꯑꯩꯁꯨ ꯈꯪꯉꯤ ꯗꯥ ꯉꯥꯟꯊꯣꯏ ꯅꯪꯒꯤꯗꯃꯛ ꯃꯇꯝ ꯆꯨꯞꯄꯗ ꯂꯦꯞꯀꯅꯤ ꯗꯥ ꯊꯥꯒꯤ ꯋꯥꯍꯩꯁꯤꯅ ꯑꯩꯕꯨ ꯄꯦꯜꯍꯜꯂꯦ ꯀꯞꯀꯅꯨ ꯀꯩ ꯀꯞꯄꯤꯅꯣ ꯀꯞꯀꯅꯨ 이슬치는 부질러보수 모이더니 덕에서 던너뜨나 탑이 ꯉꯥꯟꯊꯣꯏ 나 누비기 복봉도 보려구나 하이닝 바까야 하이제버니 남주네 아노만 어머니 덕이 만다 nep주누는 하이닝 바까야 하이적에 간다갈지기 나 ꯃꯇꯝ ꯆꯨꯞꯄꯗ ꯅꯪꯕꯨ ꯁꯦꯟꯅꯖꯕꯅ ꯏꯊꯧꯗꯥꯡ ꯑꯣꯏꯔꯤꯕ ꯑꯩꯒꯤ ꯄꯨꯟꯁꯤꯅꯤ